ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯟ ꯑꯍꯨꯝ ꯍꯥꯠꯇꯣꯛꯄꯤꯈ꯭ꯔꯦ ꯍꯥꯏꯕꯒꯤ ꯃꯇꯥꯡꯗ ꯀꯦꯃꯦꯔꯥ ꯇ꯭ꯔꯦꯞ ꯃꯔꯤ ꯈꯤꯟꯗꯨꯅ ꯆꯞ ꯆꯥꯕ ꯁꯥ ꯈꯪꯗꯣꯛꯅꯅꯕ ꯍꯣꯠꯅꯈ꯭ꯔꯦ, DFO꯫ Tamenglong ꯗꯤꯁꯇ꯭ꯔꯤꯛꯀꯤ ꯑꯁꯣꯛꯄ ꯎꯃꯪ ꯑꯣꯏꯔꯤꯕ ꯈꯨꯏꯂꯣꯡ ꯈꯨꯜꯗ ꯀꯩꯅ ꯌꯨꯝꯗ ꯌꯣꯛꯄ ꯁꯟ ꯑꯍꯨꯝ ꯊꯥ ꯑꯁꯤꯒꯤ 6ꯇ ꯍꯥꯠꯇꯣꯛꯂꯝꯕꯒ ꯃꯔꯤ ꯂꯩꯅꯅ ꯇꯃꯦꯡꯂꯣꯡ ꯐꯣꯔꯦꯁ ꯗꯤꯕꯤꯖꯟꯅ ꯇꯣꯉꯥꯟ ꯇꯣꯉꯥꯟꯕ ꯃꯐꯝ ꯃꯔꯤꯗ ꯀꯦꯃꯦꯔꯥ ꯇ꯭ꯔꯦꯞ ꯈꯤꯟꯗꯨꯅ ꯆꯞ ꯆꯥꯕ ꯑꯁꯦꯡꯕ ꯁꯥꯒꯤ ꯈꯣꯡꯒꯨꯜ ꯂꯤꯅꯅꯕ ꯍꯣꯠꯅꯈ꯭ꯔꯦ ꯍꯥꯏꯅ ꯗꯤꯕꯤꯖꯅꯦꯜ ꯐꯣꯔꯦꯁ ꯑꯣꯐꯤꯁꯥꯔ, DFO, KS ꯍꯤꯠꯂꯔꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯍꯥꯏ, ꯌꯨꯝꯗ ꯌꯣꯛꯄ ꯁꯟ ꯑꯍꯨꯝ ꯍꯥꯠꯇꯣꯛꯄꯤꯔꯦ ꯍꯥꯏꯕꯒꯤꯗꯃꯛ ꯐꯣꯔꯦꯁ ꯗꯤꯕꯤꯖꯟ ꯑꯁꯤꯒꯤ ꯃꯤꯍꯨꯠꯁꯤꯡ ꯑꯃꯗꯤ ꯈꯨꯟꯖꯥꯁꯤꯡꯒ ꯂꯣꯏꯅꯅ ꯈꯨꯏꯂꯣꯡ ꯈꯨꯜꯒꯤ ꯑꯁꯨꯞꯄ ꯎꯃꯪꯁꯤꯡꯗ ꯄꯥꯛ ꯁꯟꯅ ꯏꯟꯚꯦꯁꯇꯤꯒꯦꯁꯟꯁꯤꯡ ꯆꯠꯊꯈꯤ꯫ ꯏꯟꯚꯦꯁꯇꯤꯒꯦꯁꯟ ꯑꯗꯨꯗ ꯈꯨꯟꯖꯥꯁꯤꯡꯅ ꯀꯩꯅꯤ ꯆꯤꯡꯅꯔꯤꯕ ꯃꯁꯤꯡ ꯌꯥꯝꯂꯕ ꯈꯣꯡꯒꯨꯜꯁꯤꯡ ꯆꯥꯎꯔꯥꯛꯅ ꯁꯦꯟꯇꯤꯃꯤꯇꯔ 15 ꯄꯥꯛꯂꯕ, ꯁꯦꯟꯇꯤꯃꯤꯇꯔ 17, 18 ꯔꯣꯝ ꯁꯥꯡꯕꯒꯤ ꯈꯣꯡꯒꯨꯜꯁꯤꯡ ꯅꯤꯡꯊꯤꯅ ꯗꯤꯄꯥꯔꯠꯃꯦꯟꯠꯅ ꯔꯦꯀꯣꯔꯗ ꯇꯧꯁꯤꯟꯈ꯭ꯔꯦ꯫ ꯂꯣꯏꯅꯅ ꯐꯣꯔꯦꯁꯠꯀꯤ ꯑꯣꯏꯅ GPS ꯂꯣꯀꯦꯁꯟꯁꯤꯡ ꯌꯦꯡꯁꯤꯟꯕꯗ ꯈꯣꯡꯒꯨꯜ ꯑꯁꯤ ꯃꯐꯝ ꯑꯁꯤꯗ ꯑꯁꯦꯡꯕ ꯇꯥꯕꯅꯤ ꯍꯥꯏꯕꯁꯨ ꯈꯪꯗꯣꯛꯈꯤ꯫ ꯀꯩꯅꯤ ꯆꯤꯡꯅꯔꯤꯕ ꯈꯣꯡꯒꯨꯜꯁꯤꯡ ꯑꯗꯨꯒꯤ ꯄ꯭ꯂꯥꯁꯇꯔ ꯀꯥꯁ ꯇꯧꯅꯅꯕ ꯍꯣꯠꯅꯔꯒꯅꯤ꯫ ꯗꯤꯄꯥꯔꯠꯃꯦꯟꯠꯅ ꯑꯁꯨꯛꯄ ꯎꯃꯪꯗ ꯁꯥꯒꯤ ꯈꯣꯡꯒꯨꯜ ꯑꯗꯨꯕꯨ ꯇꯁꯦꯡ ꯇꯁꯦꯡꯅ ꯈꯪꯗꯣꯛꯅꯅꯕꯒꯤꯗꯃꯛ ꯊꯥ ꯑꯁꯤꯒꯤ 10ꯗ ꯀꯦꯃꯦꯔꯥ ꯇ꯭ꯔꯦꯞ ꯑꯅꯤ ꯈꯤꯟꯈ꯭ꯔꯕ ꯃꯇꯨꯡ ꯉꯔꯥꯡ ꯑꯇꯣꯞꯄ ꯃꯐꯝ ꯑꯅꯤ ꯑꯃꯗ ꯀꯦꯃꯦꯔꯥ ꯇ꯭ꯔꯦꯞ ꯑꯅꯤ ꯑꯃꯒꯁꯨ ꯈꯤꯟꯗꯨꯅ ꯆꯞ ꯆꯥꯕ ꯐꯣꯇꯣ, ꯚꯤꯗꯤꯑꯣ ꯔꯦꯀꯣꯔꯗꯅꯆꯤꯡꯕꯁꯤꯡꯁꯨ ꯀꯂꯦꯛꯁꯟ ꯇꯧꯅꯕ ꯊꯝꯈ꯭ꯔꯦ꯫ ꯁꯥ ꯑꯁꯤꯅ ꯃꯐꯝ ꯑꯗꯨꯗ ꯆꯠꯈꯤꯕꯒ ꯀꯦꯃꯦꯔꯥ ꯑꯁꯤꯅ ꯑꯣꯇꯣ ꯔꯦꯀꯣꯔꯗꯤꯡ ꯇꯧꯁꯤꯟꯗꯨꯅ ꯃꯗꯨꯒꯤ ꯆꯞ ꯆꯥꯕ ꯈꯣꯡꯒꯨꯜꯁꯤꯡ ꯂꯤꯕ ꯉꯝꯂꯒꯅꯤ꯫ ꯇꯧꯕꯇꯕꯨ ꯁꯥ ꯑꯁꯤꯒꯤ ꯑꯁꯦꯡꯕ ꯂꯪꯂꯥ ꯂꯪꯖꯤꯜꯅꯆꯤꯡꯕꯗꯤ ꯈꯨꯗꯛꯇ ꯍꯦꯛꯇ ꯈꯪꯕ ꯍꯥꯏꯕꯗꯨꯗꯤ ꯑꯣꯏꯊꯣꯛꯂꯣꯏ꯫ ꯃꯔꯝ ꯑꯗꯨꯅ ꯆꯥꯎꯔꯥꯛꯅ ꯊꯥ ꯑꯃꯔꯣꯝꯗꯤ ꯃꯐꯝ ꯑꯗꯨꯗ ꯀꯦꯃꯦꯔꯥ ꯈꯤꯟꯗꯨꯅ ꯁꯥꯒꯤ ꯈꯣꯡꯒꯨꯜꯁꯤꯡ ꯆꯞ ꯆꯥꯅ ꯂꯤꯊꯣꯛꯅꯅꯕ ꯍꯣꯠꯅꯔꯒꯅꯤ꯫ ꯈꯪꯖꯗꯕ ꯈꯨꯟꯖꯥꯁꯤꯡꯅ ꯀꯩꯅꯤ ꯊꯥꯖꯔꯤꯕ ꯁꯥ ꯑꯗꯨꯕꯨ ꯈꯪꯗꯅ ꯃꯃꯥꯡꯗ ꯍꯥꯠꯇꯣꯛꯅꯅꯕ ꯊꯧꯔꯥꯡ ꯇꯧꯔꯝꯕꯅꯤ꯫ ꯑꯗꯨꯕꯨ ꯐꯣꯔꯦꯁ ꯗꯤꯄꯥꯔꯠꯃꯦꯟꯠ ꯑꯃꯗꯤ ꯐꯣꯔꯦꯁꯠꯀꯤ ꯃꯤꯅꯤꯁꯇꯔꯗꯁꯨ ꯃꯥꯡꯖꯧꯅꯅ ꯈꯨꯟꯖꯥꯁꯤꯡꯅ ꯄꯥꯎ ꯄꯤꯕꯗꯒꯤ ꯁꯥ ꯑꯗꯨꯕꯨ ꯍꯥꯠꯇꯣꯛꯅꯅꯕ ꯃꯔꯤ ꯂꯩꯅꯕꯁꯤꯡꯅ ꯈꯪꯍꯟꯈꯤꯕꯅꯤ꯫ ꯂꯣꯏꯅꯅ ꯃꯐꯝ ꯑꯗꯨꯗ ꯂꯩꯔꯤꯕ ꯁꯥ ꯑꯗꯨꯒꯤ ꯈꯣꯡꯒꯨꯜ ꯑꯗꯨꯕꯨ ꯂꯤꯅꯅꯕꯒꯤꯗꯃꯛꯇ ꯃꯈꯥ ꯇꯥꯕ ꯊꯕꯛ ꯊꯧꯔꯝꯁꯤꯡꯁꯨ ꯄꯥꯏꯈꯠꯂꯛꯄꯅꯤ꯫ ꯈꯨꯟꯖꯥꯁꯤꯡꯒꯤ ꯃꯐꯝꯗ ꯐꯣꯔꯦꯁ ꯗꯤꯄꯥꯔꯠꯃꯦꯟꯠꯅ ꯄꯥꯛ ꯁꯟꯅ ꯈꯪꯍꯟꯖꯅꯤꯡꯕ ꯋꯥꯐꯝ ꯑꯃꯅ, ꯈꯨꯟꯖꯥꯁꯤꯡꯅ ꯈꯪꯗꯅ ꯁꯥ ꯇꯥꯟꯕꯒꯤ ꯆꯠꯅꯕꯤꯁꯤꯡ ꯂꯩꯔꯤꯕ ꯑꯁꯤ ꯈꯨꯗꯛꯇ ꯊꯥꯗꯣꯛꯄꯤꯌꯨ꯫ ꯑꯗꯨꯒ ꯈꯨꯜ ꯑꯃꯒ ꯇꯥꯏꯅꯕ ꯃꯐꯝꯗ ꯁꯥꯁꯤꯡꯅ ꯍꯤꯡꯖꯅꯕꯒꯤꯗꯃꯛ ꯑꯁꯨꯞꯄ ꯎꯃꯪꯁꯤꯡ ꯊꯝꯕꯒꯤ ꯍꯩꯅꯕꯤ ꯂꯩꯍꯟꯅꯅꯕ ꯗꯤꯄꯥꯔꯠꯃꯦꯟꯠꯅ ꯈꯨꯟꯖꯥꯁꯤꯡꯗ ꯄꯥꯎꯇꯥꯛ ꯄꯤꯈꯤ꯫ ꯂꯣꯏꯅꯅ ꯈꯨꯟꯖꯥꯁꯤꯡꯅ ꯐꯣꯡꯗꯣꯔꯛꯄ ꯋꯥꯐꯝꯒꯤ ꯃꯇꯨꯡ ꯏꯟꯅ, ꯍꯧꯈꯤꯕ ꯏꯪ 2020ꯒꯤ ꯗꯤꯁꯦꯝꯕꯔ ꯊꯥꯗ ꯃꯐꯝ ꯑꯗꯨꯗ ꯀꯩꯅꯤ ꯆꯤꯡꯅꯕ ꯁꯥꯅ ꯌꯨꯝꯗ ꯌꯣꯛꯄ ꯁꯟ ꯃꯉꯥ ꯑꯃꯁꯨ ꯍꯥꯠꯇꯣꯛꯄꯤꯈ꯭ꯔꯦ ꯍꯥꯏꯕꯁꯤ ꯃꯥꯡꯖꯧꯅꯅ ꯗꯤꯄꯥꯔꯠꯃꯦꯟꯗ ꯈꯪꯍꯜꯂꯛꯂꯝꯂꯒꯗꯤ ꯃꯗꯨꯒꯤ ꯀꯝꯄꯦꯟꯁꯦꯁꯟꯁꯤꯡ ꯆꯞ ꯆꯥꯅ ꯄꯤꯕ ꯌꯥꯔꯝꯕꯅꯤ꯫ ꯑꯗꯨꯕꯨ ꯃꯇꯝ ꯊꯦꯡꯅ ꯄꯥꯎ ꯄꯤꯔꯛꯄꯅ ꯃꯃꯥꯡꯊꯛꯀꯤ ꯀꯝꯄꯦꯟꯁꯦꯁꯟ ꯑꯗꯨꯗꯤ ꯐꯪꯕ ꯌꯥꯕꯒꯤ ꯑꯣꯏꯊꯣꯛꯄꯁꯤꯡ ꯂꯩꯇꯦ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯃꯤꯌꯥꯝꯗ ꯂꯦꯝꯅ ꯌꯦꯟꯊꯣꯛꯂꯤꯕ ꯔꯦꯁꯟꯒꯤ ꯈꯥꯎꯗ ꯃꯣꯗꯤꯒꯤ ꯐꯣꯇꯣ ꯑꯃꯗꯤ BJPꯒꯤ ꯊꯝꯕꯥꯜ ꯃꯔꯀꯥ ꯌꯥꯎꯕ ꯕꯦꯅꯔ ꯁꯤꯖꯤꯟꯅꯅꯕ ꯈꯪꯍꯟꯈ꯭ꯔꯦ꯫ ꯂꯩꯕꯥꯛ ꯑꯁꯤꯒꯤ ꯃꯤꯌꯥꯝꯗ ꯀꯣꯚꯤꯗ-19ꯅ ꯄꯤꯔꯤꯕ ꯆꯩꯊꯦꯡꯁꯤꯡ ꯈꯔꯇ ꯑꯣꯏꯔꯕꯁꯨ ꯀꯣꯛꯍꯟꯅꯕ ꯄ꯭ꯔꯙꯥꯟ ꯃꯟꯇ꯭ꯔꯤ ꯒꯔꯤꯕ ꯀꯜꯌꯥꯟ ꯑꯟꯅ ꯌꯣꯖꯅꯥꯒꯤ ꯃꯈꯥꯗ ꯂꯩꯕꯥꯛ ꯑꯁꯤꯒꯤ ꯃꯤꯌꯥꯝꯗ ꯂꯦꯝꯅ ꯌꯦꯟꯊꯣꯛꯂꯤꯕ ꯔꯦꯁꯟꯒꯤ ꯈꯥꯎꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯐꯣꯇꯣ ꯑꯃꯗꯤ BJPꯒꯤ ꯊꯝꯕꯥꯜ ꯃꯔꯀꯥ ꯁꯤꯝꯕꯣꯜ ꯌꯥꯎꯕ ꯕꯦꯅꯔꯁꯤꯡ ꯁꯤꯖꯤꯟꯅꯅꯕ BJPꯅ ꯂꯩꯉꯥꯛ ꯄꯥꯏꯔꯤꯕ ꯁ꯭ꯇꯦꯠ ꯄꯨꯝꯅꯃꯛꯇ ꯄꯥꯔꯇꯤ ꯑꯁꯤꯅ ꯈꯪꯍꯟꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯛꯂꯤ꯫ BJPꯅ ꯂꯨꯆꯤꯡꯂꯤꯕ ꯅꯦꯁꯅꯦꯜ ꯗꯦꯃꯣꯀ꯭ꯔꯦꯇꯤꯛ ꯑꯦꯂꯥꯌꯟꯁ, NDA ꯁꯔꯀꯥꯔꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯀꯣꯑꯣꯂꯤꯁꯟ ꯄꯥꯔꯠꯅꯔ ꯑꯣꯏꯔꯤꯕ BJPꯒꯤ ꯃꯤꯠꯌꯦꯡ ꯃꯈꯥꯗ ꯀꯣꯚꯤꯗꯀꯤ ꯑꯋꯥꯕ ꯃꯥꯌꯣꯛꯅꯔꯕ ꯂꯥꯏꯔꯕ ꯄ꯭ꯔꯖꯥꯁꯤꯡꯗ ꯂꯦꯝꯅ ꯅꯨꯡꯇꯤꯒꯤ ꯇꯉꯥꯏ ꯐꯗꯅ ꯆꯪꯂꯤꯕ ꯆꯦꯡ ꯆꯥꯛ ꯑꯃꯗꯤ ꯍꯋꯥꯏ ꯆꯦꯡꯋꯥꯏꯁꯤꯡ ꯃꯤꯌꯥꯝꯗ ꯄꯤꯕꯅꯤ ꯍꯥꯏꯕꯗꯨ ꯈꯪꯍꯟꯅꯅꯕ ꯔꯦꯁꯟ ꯕꯦꯒꯁꯤꯡꯗ ꯃꯣꯗꯤ ꯑꯃꯗꯤ ꯊꯝꯕꯥꯜꯒꯤ ꯁꯤꯝꯕꯣꯜ ꯍꯥꯞꯄ ꯕꯦꯅꯔ ꯅꯝꯅꯅꯕ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯔꯨꯟ ꯁꯤꯡꯍꯅ ꯄꯥꯔꯇꯤꯒꯤ ꯁ꯭ꯇꯦꯠ ꯌꯨꯅꯤꯠꯁꯤꯡꯗ ꯊꯥꯈꯤꯕ ꯄꯥꯔꯇꯤꯒꯤ ꯑꯣꯏꯕ ꯏꯟꯁꯇ꯭ꯔꯛꯁꯟ ꯑꯃꯅ ꯍꯥꯏꯔꯦ꯫ PMGKAYꯒ ꯃꯔꯤ ꯂꯩꯅꯕ ꯃꯤꯀꯣꯛꯇ KG 5ꯒꯤ ꯆꯥꯡꯗ ꯍꯧꯈꯤꯕ ꯃꯦ ꯊꯥꯗꯒꯤ ꯄꯤꯕ ꯍꯧꯔꯛꯈꯤꯕ ꯔꯦꯁꯟ ꯑꯁꯤ ꯂꯥꯛꯂꯤꯕ ꯅꯕꯦꯝꯕꯔ ꯐꯥꯎꯕ ꯊꯥ 7 ꯆꯨꯞꯅ ꯄꯤꯒꯗꯕꯅꯤ꯫ ꯅꯦꯁꯅꯦꯜ ꯐꯨꯗ ꯁꯦꯀ꯭ꯌꯨꯔꯤꯇꯤ ꯑꯦꯛ, ꯅꯥꯐꯁꯥꯅ ꯀꯣꯚꯔ ꯇꯧꯕ ꯂꯩꯕꯥꯛ ꯑꯁꯤꯒꯤ ꯕꯦꯅꯤꯐꯤꯁꯔꯤ ꯀ꯭ꯔꯣꯔ 80 ꯍꯦꯟꯕꯗ ꯄꯤꯕ ꯔꯦꯁꯟ ꯑꯁꯤ ꯄ꯭ꯔꯥꯏꯝ ꯃꯤꯅꯤꯁꯇꯔ ꯃꯣꯗꯤꯒꯤ ꯃꯤꯠꯌꯦꯡ ꯃꯈꯥꯗ ꯁꯔꯀꯥꯔ ꯑꯁꯤꯅ ꯊꯧꯔꯥꯡ ꯇꯧꯕꯅꯤ ꯍꯥꯏꯕꯁꯤ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯑꯣꯏꯕ ꯄꯥꯔꯇꯤꯒꯤ ꯌꯨꯅꯤꯠꯁꯤꯡꯅ ꯄ꯭ꯔꯖꯥꯁꯤꯡꯗ ꯄꯕ꯭ꯂꯤꯁꯥꯏꯖ ꯇꯧꯗꯨꯅ ꯈꯪꯍꯟꯒꯗꯕꯅꯤ ꯍꯥꯏꯅ ꯁꯦꯀ꯭ꯔꯦꯇꯔꯤ ꯑꯔꯨꯟꯒꯤ ꯏꯟꯁꯇ꯭ꯔꯛꯁꯟ ꯑꯗꯨꯅ ꯈꯪꯍꯜꯂꯤ꯫ ꯀꯣꯚꯤꯗ-19ꯒꯤ ꯑꯅꯤꯁꯨꯕ ꯋꯦꯕ ꯁꯟꯗꯣꯛꯄ ꯍꯧꯔꯛꯄꯗꯒꯤ ꯀꯣꯚꯤꯗ ꯚꯦꯛꯁꯤꯟ ꯀꯥꯞꯄ ꯄ꯭ꯔꯖꯥꯁꯤꯡꯗ ꯄꯤꯕ ꯚꯦꯛꯁꯤꯅꯦꯁꯟ ꯁꯥꯔꯇꯤꯐꯤꯀꯦꯠꯁꯤꯡꯗꯁꯨ ꯃꯥꯡꯖꯧꯅꯅ ꯄ꯭ꯔꯥꯏꯝ ꯃꯤꯅꯤꯁꯇꯔꯒꯤ ꯑꯦꯆꯤꯚꯃꯦꯟꯠꯅꯤ ꯍꯥꯏꯕꯁꯤ ꯃꯤꯌꯥꯝꯗ ꯈꯪꯍꯟꯅꯕ ꯄꯥꯟꯗꯝꯗ ꯄ꯭ꯔꯥꯏꯝ ꯃꯤꯅꯤꯁꯇꯔ ꯃꯣꯗꯤꯒꯤ ꯐꯣꯇꯣ ꯍꯥꯞꯈ꯭ꯔꯕꯅꯤ꯫ ꯆꯇꯤꯁꯒꯔ ꯑꯃꯗꯤ ꯋꯦꯁ ꯕꯦꯡꯒꯣꯜꯒꯨꯝꯕ ꯁ꯭ꯇꯦꯠ ꯈꯔꯗ ꯑꯁꯨꯝꯅ ꯃꯣꯗꯤꯖꯤꯒꯤ ꯐꯣꯇꯣ ꯍꯥꯞꯄꯗ ꯄ꯭ꯔꯣꯇꯦꯁ ꯇꯧꯈ꯭ꯔꯕꯁꯨ, ꯑꯇꯩ BJPꯅ ꯄꯥꯟꯕ ꯁ꯭ꯇꯦꯠꯁꯤꯡꯒꯤ ꯑꯣꯏꯅ ꯃꯣꯗꯤ ꯑꯃꯁꯨꯡ ꯊꯝꯕꯥꯜꯒꯤ ꯁꯛꯇꯝ ꯑꯁꯤ ꯌꯥꯝꯅ ꯃꯔꯨ ꯑꯣꯏꯕ ꯄꯥꯔꯇꯤꯒꯤ ꯄꯕ꯭ꯂꯤꯁꯤꯇꯤ ꯑꯦꯟ ꯄ꯭ꯔꯣꯄꯦꯒꯦꯟꯗꯥꯒꯤ ꯁꯔꯨꯛ ꯑꯃꯅꯤ ꯍꯥꯏꯅ ꯄꯥꯔꯇꯤꯒꯤ ꯁ꯭ꯇꯦꯠ ꯌꯨꯅꯤꯠꯁꯤꯡꯅ ꯂꯧꯒꯗꯕꯅꯤ ꯍꯥꯏꯅ ꯆꯦꯔꯣꯜ ꯑꯗꯨꯗ ꯄꯜꯂꯤ꯫ BJPꯅ ꯁꯔꯀꯥꯔ ꯄꯥꯏꯗꯕ ꯁ꯭ꯇꯦꯠꯁꯤꯡꯗ ꯄ꯭ꯔꯥꯏꯝ ꯃꯤꯅꯤꯁꯇꯔ ꯃꯣꯗꯤ ꯑꯃꯗꯤ BJPꯒꯤ ꯊꯝꯕꯥꯜ ꯌꯦꯛꯄ ꯃꯔꯀꯥ ꯌꯦꯛꯄ ꯁꯤꯝꯕꯣꯜꯁꯤꯡ ꯔꯦꯁꯟ ꯕꯦꯒꯁꯤꯡꯗ ꯁꯣꯏꯗꯅ ꯅꯝꯍꯟꯅꯅꯕ ꯄꯥꯔꯇꯤꯒꯤ ꯁ꯭ꯇꯦꯠ ꯌꯨꯅꯤꯠ ꯈꯨꯗꯤꯡꯃꯛꯅ ꯁꯨꯡꯁꯣꯏ ꯁꯣꯏꯗꯅ ꯍꯣꯠꯅꯒꯗꯕꯅꯤ꯫ ꯁ꯭ꯇꯦꯠ ꯌꯨꯅꯤꯠꯁꯤꯡꯒꯤ MP, MLA ꯑꯃꯁꯨꯡ ꯑꯇꯩ ꯄꯥꯔꯇꯤꯒꯤ ꯑꯣꯐꯤꯁ ꯕꯤꯌꯔꯔ ꯈꯨꯗꯤꯡꯃꯛꯅ ꯋꯥꯐꯝ ꯑꯁꯤ ꯌꯥꯝꯅ ꯁꯦꯔꯤꯌꯁ ꯑꯣꯏꯅ ꯂꯧꯒꯗꯕꯅꯤ꯫ ꯁꯣꯁꯤꯌꯦꯜ ꯃꯤꯗꯤꯌꯥꯗꯒꯤ ꯇꯉꯥꯏ ꯐꯗꯅ ꯃꯣꯗꯤ ꯑꯃꯗꯤ ꯊꯝꯕꯥꯜꯒꯤ ꯁꯛꯇꯝ ꯁꯟꯗꯣꯛꯄꯗ ꯑꯀꯥꯏꯕ ꯀꯔꯤꯁꯨ ꯂꯩꯇꯦ꯫ ꯕꯤꯖꯦꯄꯤꯅ ꯄꯥꯟꯗꯕ ꯗꯤꯜꯂꯤꯗ ꯗꯤꯜꯂꯤ ꯌꯨꯅꯤꯠꯀꯤ ꯕꯤꯖꯦꯄꯤꯅ ꯔꯦꯁꯟ ꯌꯣꯟꯕ ꯗꯨꯀꯥꯟꯁꯤꯡꯗ ꯑꯁꯤꯒꯨꯝꯕ ꯕꯦꯅꯔ ꯑꯁꯤ ꯊꯦꯠꯄ ꯍꯧꯈ꯭ꯔꯕꯅꯤ ꯍꯥꯏꯅ ꯆꯦꯔꯣꯜ ꯑꯗꯨꯅ ꯃꯈꯥ ꯇꯥꯔꯦ꯫ ꯅꯥꯀꯜ ꯑꯃꯔꯣꯝꯗ ꯅꯍꯥꯔꯣꯜꯒꯤ ꯊꯧꯗꯥꯡꯒꯤ ꯏꯗꯤꯇꯣꯔꯤꯌꯦꯜ ꯀꯂꯝ ꯑꯃꯗ ꯑꯁꯣꯏꯕꯁꯤꯡ ꯆꯨꯝꯊꯣꯛꯁꯤ ꯍꯥꯏꯔꯕꯗꯤ ꯁꯔꯀꯥꯔ ꯄꯥꯏꯔꯤꯕꯁꯤꯡꯗꯒꯤ ꯍꯧꯁꯤ꯫ ꯍꯧꯖꯤꯛ ꯑꯁꯤ ꯃꯤꯌꯥꯝ ꯀꯔꯤ ꯐꯤꯕꯝꯗ ꯂꯥꯛꯀꯗꯒꯦ ꯍꯥꯏꯕ ꯇꯝꯕ ꯉꯝꯗꯕ ꯀꯣꯚꯤꯗ-19 ꯄꯦꯟꯗꯥꯃꯤꯛꯀꯤ ꯑꯆꯧꯕ ꯆꯩꯊꯦꯡ ꯃꯥꯌꯣꯛꯅꯔꯤꯕꯅꯤ꯫ ꯁꯦꯀꯦꯟ ꯋꯦꯕ ꯑꯁꯤ ꯐꯥꯎꯕ ꯂꯥꯛꯁꯤꯟꯕ ꯉꯝꯗ꯭ꯔꯤꯉꯩꯗ ꯁꯦꯞꯇꯦꯝꯕꯔ, ꯑꯣꯛꯇꯣꯕꯔ ꯊꯥꯗ ꯊꯥꯔꯠ ꯋꯦꯕ ꯁꯣꯏꯗꯅ ꯃꯥꯌꯣꯛꯅꯒꯅꯤ ꯍꯥꯏꯅ ꯚꯥꯏꯔꯣꯂꯣꯖꯤꯁ ꯑꯃꯁꯨꯡ ꯑꯦꯛꯁꯄꯔꯠꯁꯤꯡꯅ ꯃꯠ ꯄꯤꯅꯔꯤꯕꯅꯤ꯫ ꯀꯣꯚꯤꯗ-19ꯒꯤ ꯁꯦꯀꯦꯟ ꯋꯦꯕ ꯑꯁꯤ ꯃꯍꯥꯔꯥꯁꯇ꯭ꯔꯗ ꯌꯥꯝꯅ ꯑꯀꯟꯕ ꯃꯑꯣꯡꯗ ꯆꯩꯊꯦꯡ ꯐꯪꯂꯝꯕꯗꯒꯤ ꯅꯦꯝꯊꯔꯨꯔꯕ ꯃꯇꯨꯡ, ꯍꯧꯖꯤꯛ ꯑꯃꯨꯛ ꯅꯧꯅ ꯄꯣꯖꯤꯇꯤꯚ ꯀꯦꯁ ꯍꯦꯟꯒꯠꯂꯛꯄꯗꯒꯤ ꯁꯦꯟꯇ꯭ꯔꯦꯜ ꯇꯤꯝꯁꯤꯡ ꯊꯥꯗꯨꯅ ꯌꯦꯡꯁꯤꯟꯕ ꯍꯧꯈ꯭ꯔꯦ꯫ ꯁ꯭ꯇꯦꯠ ꯑꯁꯤꯒꯤ ꯑꯣꯏꯅꯁꯨ ꯄꯣꯖꯤꯇꯤꯚ ꯑꯣꯏꯕꯒꯤ ꯆꯥꯡ ꯑꯃꯁꯨꯡ ꯁꯤꯕꯒꯤ ꯆꯥꯡ ꯑꯁꯤ ꯂꯦꯞꯇꯅ ꯍꯦꯟꯒꯠꯂꯛꯂꯦ꯫ ꯂꯥꯏꯆꯠ ꯑꯁꯤꯗꯒꯤ ꯉꯥꯛꯊꯣꯛꯅꯅꯕ ꯃꯤꯄꯨꯝ ꯈꯨꯗꯤꯡꯃꯛꯅ ꯚꯦꯛꯁꯤꯟ ꯀꯥꯞꯄ ꯌꯥꯎꯅ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯉꯥꯛꯅ ꯆꯠꯀꯗꯕꯅꯤ ꯍꯥꯏꯅ ꯁꯔꯀꯥꯔꯒꯤ ꯃꯥꯏꯀꯩꯗꯒꯤ ꯂꯦꯞꯇꯅ ꯂꯥꯎꯔꯤ꯫ ꯁꯔꯀꯥꯔ ꯑꯁꯤꯕꯨ ꯂꯨꯆꯤꯡꯂꯤꯕ ꯕꯤꯖꯦꯄꯤꯒꯤ ꯃꯀꯣꯛ ꯊꯣꯡꯕ ꯂꯨꯆꯤꯡꯕ ꯀꯌꯥꯅꯁꯨ ꯇꯣꯉꯥꯟ ꯇꯣꯉꯥꯟꯕ ꯃꯐꯝ ꯀꯌꯥꯗ ꯃꯥꯁ ꯚꯦꯛꯁꯤꯅꯦꯁꯟ ꯍꯧꯗꯣꯛꯄꯗ ꯚꯦꯛꯁꯤꯟ ꯀꯥꯞꯊꯣꯛꯅꯕ ꯑꯃꯗꯤ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡ ꯉꯥꯛꯅ ꯆꯠꯀꯗꯕꯅꯤ ꯍꯥꯏꯅ ꯂꯥꯎꯔꯤ꯫ ꯑꯗꯨꯕꯨ ꯂꯥꯏꯕꯛ ꯊꯤꯕꯗꯤ ꯁꯔꯀꯥꯔ ꯑꯃꯗꯤ ꯁꯔꯀꯥꯔ ꯑꯁꯤꯕꯨ ꯂꯨꯆꯤꯡꯂꯤꯕ ꯕꯤꯖꯦꯄꯤꯒꯤ ꯂꯨꯆꯤꯡꯕꯁꯤꯡꯅ ꯂꯥꯎ ꯈꯣꯡꯂꯕꯁꯨ, ꯃꯈꯣꯏꯒꯤ ꯑꯣꯏꯕ ꯍꯔꯥꯎ ꯅꯨꯡꯉꯥꯏꯕꯒꯤ ꯊꯧꯔꯝꯁꯤꯡꯗꯗꯤ ꯃꯈꯣꯏꯅ ꯃꯁꯥꯅ ꯉꯥꯡꯊꯣꯛꯈꯤꯕ ꯋꯥꯐꯝꯁꯤꯡ ꯑꯗꯨ ꯊꯨꯒꯥꯏꯔꯒ ꯕꯣꯝꯕꯨꯂꯥ ꯊꯥꯗꯨꯅ ꯍꯔꯥꯎ ꯇꯌꯥꯝꯕ ꯐꯣꯡꯗꯣꯛꯄ, ꯏꯁꯩ ꯅꯣꯡꯃꯥꯏ ꯇꯧꯕꯅꯆꯤꯡꯕ ꯇꯣꯏꯅ ꯄꯥꯡꯊꯣꯛꯂꯦ꯫ ꯃꯤꯆꯝ ꯄ꯭ꯔꯖꯥꯁꯤꯡꯅ ꯇꯧꯕꯗꯅ ꯐꯥ ꯄꯨꯟꯕꯒꯤ ꯊꯕꯛꯁꯤꯡ ꯆꯠꯊꯔꯒ ꯁꯛꯇꯤ ꯄꯥꯏꯔꯤꯕꯁꯤꯡ ꯑꯁꯤꯅ ꯇꯧꯕꯗ ꯃꯅꯤꯡ ꯇꯧꯕꯒꯤ ꯊꯧꯑꯣꯡ ꯑꯁꯤꯅꯗꯤ ꯂꯥꯏꯆꯠ ꯑꯁꯤ ꯀꯩꯗꯧꯉꯩꯗꯁꯨ ꯂꯥꯛꯁꯤꯟꯕ ꯉꯝꯂꯣꯏ꯫ ꯑꯗꯨꯅ ꯑꯁꯣꯏꯕ ꯑꯃ ꯆꯨꯝꯊꯣꯛꯁꯤ ꯍꯥꯏꯔꯕꯗꯤ ꯁꯔꯀꯥꯔꯗꯒꯤ ꯑꯃꯗꯤ ꯃꯁꯤꯒꯤ ꯃꯁꯥ ꯃꯔꯦꯡ ꯑꯣꯏꯔꯤꯕꯁꯤꯡꯗꯒꯤ ꯍꯧꯒꯗꯕꯅꯤ꯫ ꯃꯈꯣꯏꯅ ꯇꯧꯅꯤꯡ ꯇꯧꯅꯤꯡꯕ ꯇꯧꯔꯒ ꯃꯤꯌꯥꯝꯗ SOP ꯑꯃꯁꯨꯡ ꯒꯥꯏꯗꯂꯥꯏꯟ ꯉꯥꯛꯅ ꯆꯠꯀꯗꯕꯅꯤ ꯍꯥꯏꯔꯕꯗꯤ ꯀꯩꯗꯧꯉꯩꯗ ꯌꯥꯔꯣꯏꯗꯕ ꯑꯃꯅꯤ꯫ ꯀꯣꯚꯤꯗ ꯄꯦꯟꯗꯥꯃꯤꯛ ꯑꯁꯤ ꯄꯨꯟꯅ ꯃꯨꯊꯠꯃꯤꯟꯅꯅꯕ ꯅꯠꯇ꯭ꯔꯕꯗꯤ ꯂꯥꯏꯆꯠ ꯑꯁꯤ ꯀꯩꯗꯧꯉꯩꯗ ꯂꯥꯛꯁꯤꯟꯕ ꯉꯝꯂꯣꯏ꯫ ꯑꯗꯨꯅ ꯁꯔꯀꯥꯔꯅ ꯀꯥꯔꯐ꯭ꯌꯨꯒꯤ ꯃꯔꯛꯇ ꯀꯣꯝꯊꯣꯛꯂꯤꯕꯁꯤꯡ, ꯃꯔꯨꯑꯣꯏꯅ ꯗꯨꯀꯥꯟ ꯑꯃꯗꯤ ꯃꯅꯥ ꯃꯁꯤꯡ ꯌꯣꯜꯂꯤꯕꯁꯤꯡ ꯁꯔꯀꯥꯔꯅ ꯄꯤꯔꯤꯕ SOP ꯑꯃꯁꯨꯡ ꯒꯥꯏꯗꯂꯥꯏꯟꯁꯤꯡ ꯑꯗꯨ ꯅꯤꯡꯊꯤꯅ ꯉꯥꯛꯅ ꯆꯠꯂꯤꯕ꯭ꯔꯥ ꯍꯥꯏꯕꯗꯨ ꯇꯣꯏꯅ ꯃꯣꯅꯤꯇꯔ ꯇꯧꯕ ꯆꯪꯉꯤ꯫ ꯀꯔꯤꯒꯨꯝꯕ ꯃꯗꯨ ꯉꯥꯛꯅ ꯆꯠꯇꯕ ꯑꯣꯏꯔꯕꯗꯤ ꯈꯨꯗꯛꯇ ꯆꯤꯡꯁꯤꯟꯐꯝ ꯊꯣꯛꯏ꯫ ꯂꯩꯕꯥꯛ ꯑꯁꯤꯗ ꯀꯣꯚꯤꯗ-19 ꯈ꯭ꯋꯥꯏꯗꯒꯤ ꯍꯦꯟꯅ ꯆꯩꯊꯦꯡ ꯃꯥꯌꯣꯛꯅꯈꯤꯕ ꯗꯤꯜꯂꯤꯗ ꯂꯥꯏꯆꯠ ꯑꯁꯤ ꯈꯔ ꯍꯟꯊꯔꯛꯄꯗꯒꯤ ꯃꯣꯜ ꯑꯃꯗꯤ ꯗꯨꯀꯥꯟꯅꯆꯤꯡꯕ ꯀꯣꯝꯊꯣꯛꯂꯕꯁꯨ ꯆꯤꯐ ꯃꯤꯅꯤꯁꯇꯔ ꯀꯦꯖ꯭ꯔꯤꯋꯥꯜꯒꯤ ꯒꯚꯔꯟꯃꯦꯟꯠ ꯑꯁꯤꯅ ꯒꯥꯏꯗꯂꯥꯏꯟ ꯑꯃꯁꯨꯡ SOP ꯊꯨꯒꯥꯏꯔꯕꯗꯤ ꯈꯨꯗꯛꯇ ꯊꯤꯡꯖꯤꯟꯗꯨꯅ ꯊꯝꯂꯤꯕ ꯑꯁꯤꯃꯛ ꯁ꯭ꯇꯦꯠ ꯑꯁꯤꯗꯁꯨ ꯇꯧꯐꯝ ꯊꯣꯛꯏ꯫ ꯊꯕꯛ ꯇꯧꯕꯗ ꯌꯥꯗꯦ ꯍꯥꯏꯕ ꯑꯃ ꯈꯪꯍꯟꯐꯝ ꯊꯣꯛꯏ꯫ ꯗꯨꯀꯥꯟꯁꯤꯡꯅꯁꯨ ꯃꯈꯣꯏꯗ ꯄꯣꯠ ꯆꯩ ꯂꯩꯕ ꯂꯥꯛꯄꯁꯤꯡ ꯁꯣꯁꯤꯌꯦꯜ ꯗꯤꯁꯇꯦꯟꯁꯤꯡ ꯃꯦꯟꯇꯦꯟ ꯇꯧꯒꯗꯕꯅꯤ ꯍꯥꯏꯕ ꯑꯀꯟꯕ ꯏꯟꯁꯇ꯭ꯔꯛꯁꯟꯁꯤꯡ ꯄꯤꯐꯝ ꯊꯣꯛꯏ꯫ ꯃꯗꯨ ꯇꯧꯗꯕ ꯗꯨꯀꯥꯟꯁꯤꯡ ꯑꯗꯨ ꯈꯨꯗꯛꯇ ꯊꯤꯡꯖꯤꯟꯐꯝ ꯊꯣꯛꯏ꯫ ꯚꯦꯛꯁꯤꯟꯒꯤ ꯗꯣꯁ ꯁꯨꯅ ꯀꯥꯞꯄ ꯉꯥꯛꯇꯅ ꯂꯥꯏꯆꯠ ꯑꯁꯤꯗꯒꯤ ꯉꯥꯛꯊꯣꯛꯀꯅꯤ ꯍꯥꯏꯕ ꯂꯩꯇꯦ꯫ ꯑꯅꯧ ꯑꯅꯧꯕ ꯁ꯭ꯇ꯭ꯔꯦꯟ ꯀꯌꯥ ꯑꯃ ꯊꯣꯔꯛꯄꯅ ꯚꯦꯛꯁꯤꯟ ꯑꯁꯤꯒꯤ ꯒꯦꯔꯦꯟꯇꯤ ꯑꯁꯤ ꯀꯗꯥꯏ ꯐꯥꯎꯕ ꯂꯩꯒꯗꯒꯦ ꯍꯥꯏꯕ ꯇꯝꯕ ꯉꯝꯗ꯭ꯔꯦ꯫ ꯔꯨꯁꯤꯌꯥꯅ ꯄꯨꯊꯣꯛꯄ ꯃꯥꯂꯦꯝꯗ ꯈ꯭ꯋꯥꯏꯗꯒꯤ ꯐꯕ ꯚꯦꯛꯁꯤꯟ ꯑꯃꯅꯤ ꯍꯥꯏꯅ ꯀ꯭ꯂꯦꯝ ꯇꯧꯔꯤꯕ ꯁ꯭ꯄꯨꯠꯅꯤꯛ 5 ꯗꯦꯜꯇꯥ ꯚꯦꯔꯤꯌꯦꯟꯠꯇꯒꯤ ꯉꯥꯛꯊꯣꯛꯅꯅꯕ ꯍꯣꯠꯅꯕꯗ ꯑꯋꯥꯕ ꯑꯣꯏꯔꯦ꯫ ꯑꯃꯔꯣꯝꯗ, ꯚꯦꯛꯁꯤꯟ ꯗꯣꯁ ꯁꯨꯅ ꯀꯥꯞꯈꯤꯕ ꯃꯤꯑꯣꯏꯁꯤꯡ ꯂꯥꯏꯆꯠ ꯑꯁꯤꯅ ꯆꯪꯗ꯭ꯔꯕꯁꯨ, ꯑꯇꯣꯞꯄꯁꯤꯡꯅ ꯂꯣꯛ ꯇꯤꯟ ꯆꯤꯛꯄꯗꯒꯤ ꯃꯈꯣꯏꯗ ꯆꯣꯡꯕ ꯌꯥꯎꯔꯕꯗꯤ, ꯃꯗꯨꯅ ꯑꯇꯣꯞꯄ ꯚꯦꯛꯁꯤꯟ ꯀꯥꯞꯇ꯭ꯔꯕ ꯃꯤꯑꯣꯏꯁꯤꯡꯒ ꯁꯣꯛꯅ ꯁꯝꯅꯔꯨꯕꯗ ꯂꯥꯏꯆꯠ ꯑꯁꯤ ꯁꯟꯗꯣꯔꯛꯄ ꯌꯥꯕꯒꯤ ꯑꯆꯧꯕ ꯃꯔꯝ ꯑꯃ ꯑꯣꯏꯔꯦ꯫ ꯃꯁꯤꯃꯛꯅ ꯚꯥꯏꯔꯣꯂꯣꯖꯤꯁꯠꯁꯤꯡꯅ ꯚꯦꯛꯁꯤꯟꯒꯤ ꯗꯣꯁ ꯁꯨꯅ ꯀꯥꯞꯂꯕ ꯃꯤꯑꯣꯏꯁꯤꯡ ꯑꯁꯤ ꯃꯈꯣꯏ ꯃꯁꯥ ꯂꯥꯏꯆꯠ ꯑꯁꯤꯗꯒꯤ ꯉꯥꯛꯊꯣꯛꯂꯕꯁꯨ, ꯀꯔꯤꯒꯨꯝꯕ ꯀꯥꯟꯗ ꯃꯈꯣꯏ ꯑꯁꯤ ꯚꯥꯏꯔꯁ ꯑꯁꯤꯒꯤ ꯁꯨꯄꯔ ꯁ꯭ꯄ꯭ꯔꯦꯗꯔ ꯑꯃꯅꯤ ꯍꯥꯏꯕ ꯐꯥꯎꯕ ꯌꯥꯎꯔꯤꯕꯅꯤ꯫ ꯑꯗꯨꯅ ꯇꯉꯥꯏ ꯐꯗꯅ ꯁꯔꯀꯥꯔꯅ ꯃꯇꯝ ꯃꯇꯝꯒꯤ ꯏꯁꯨ ꯇꯧꯔꯤꯕ ꯒꯥꯏꯗꯂꯥꯏꯟ ꯑꯃꯁꯨꯡ SOPꯁꯤꯡ ꯑꯁꯤ ꯅꯤꯡꯊꯤꯅ ꯃꯦꯟꯇꯦꯟ ꯇꯧꯍꯟꯕ ꯆꯪꯉꯤ꯫ ꯃꯁꯤꯗ ꯁꯔꯀꯥꯔ ꯄꯥꯏꯔꯤꯕꯅꯤ, ꯃꯤꯆꯪ ꯁꯪꯒ ꯂꯩꯕꯅꯤ ꯍꯥꯏꯅ ꯈꯟꯗꯣꯛ ꯈꯟꯖꯤꯟ ꯇꯧꯕ ꯅꯠꯇꯦ꯫ ꯂꯥꯏꯆꯠ ꯑꯁꯤ ꯅꯥꯀꯜ ꯑꯃꯗ ꯍꯟꯊꯔꯕꯁꯨ, ꯅꯥꯀꯜ ꯑꯃꯗꯗꯤ ꯑꯉꯛꯄ ꯐꯪꯅ ꯁꯟꯗꯣꯔꯛꯅꯕꯒꯤ ꯃꯔꯝ ꯑꯣꯏꯒꯅꯤ꯫ ꯑꯗꯨꯅ ꯁꯔꯀꯥꯔꯅ ꯑꯩꯒꯤ ꯃꯤꯒꯤ ꯍꯥꯏꯕ ꯈꯥꯏꯗꯅ ꯆꯞ ꯃꯥꯟꯅꯕ ꯃꯤꯠꯌꯦꯡꯗ SOP ꯑꯃꯁꯨꯡ ꯒꯥꯏꯗꯂꯥꯏꯟꯁꯤꯡ ꯃꯦꯟꯇꯦꯟ ꯇꯧꯗꯕꯁꯤꯡꯒꯤ ꯃꯊꯛꯇ ꯆꯞ ꯃꯥꯟꯅꯕ ꯗꯟꯗꯤ ꯑꯗꯨ ꯄꯤꯐꯝ ꯊꯣꯛꯏ꯫ ꯃꯈꯥ ꯇꯥꯔꯛꯄ ꯑꯇꯣꯞꯄ ꯄꯥꯎ ꯑꯃꯗꯅ, ꯃꯤꯅꯤꯁꯇꯔ ꯊꯣꯛꯆꯣꯝ ꯁꯇ꯭ꯌꯕ꯭ꯔꯇ ꯀꯣꯚꯤꯗ-19 ꯄꯣꯖꯤꯇꯤꯚ ꯑꯃꯨꯛ ꯑꯣꯏꯔꯦ꯫ ꯃꯔꯝ ꯑꯁꯤꯅ ꯉꯁꯤ ꯉꯔꯥꯡ ꯅꯨꯃꯤꯠ 5ꯅꯤꯗꯒꯤꯅ 7ꯅꯤ ꯐꯥꯎꯕꯒꯤ ꯃꯃꯥꯡꯗ ꯃꯍꯥꯛꯀ ꯅꯛꯅꯅ ꯐꯝꯃꯤꯟ ꯆꯥꯃꯤꯟꯅꯈꯤꯕ, ꯂꯣꯏꯅꯈꯤꯕ ꯃꯈꯩ ꯇꯦꯁ ꯇꯧꯊꯣꯛꯄꯤꯅꯕ ꯐꯣꯡꯗꯣꯔꯛꯂꯦ꯫ ꯅꯥꯀꯜ ꯑꯃꯔꯣꯝꯗ, ꯃꯅꯤꯄꯨꯔ ꯁꯔꯀꯥꯔꯒꯤ ꯃꯐꯝꯗ All Manipur 10 and IRB Riflemen JACꯒꯤ ꯃꯥꯏꯀꯩꯗꯒꯤ ꯀꯌꯥꯔꯛ ꯍꯟꯅ ꯊꯕꯛ ꯑꯁꯤ ꯍꯥꯏꯗꯣꯛꯄꯤꯅꯅꯕ ꯍꯥꯏꯖꯕꯗ ꯇꯥꯕꯤꯗꯕꯅꯤꯅ, ꯀꯦꯟꯗꯤꯗꯦꯠ ꯑꯃꯗꯤ ꯒꯥꯔꯖꯤꯌꯟꯁꯤꯡꯒ ꯂꯣꯏꯅꯅ All Hill Tribal 10th and 11th IRB Riflemen JACꯒ ꯂꯣꯏꯅꯅ ꯂꯥꯛꯂꯤꯕ ꯖꯨꯂꯥꯏ 16ꯀꯤ ꯑꯍꯤꯡ ꯅꯣꯡꯌꯥꯏꯗꯒꯤ ꯃꯅꯤꯄꯨꯔ ꯄꯨꯝꯕ ꯄꯨꯡ 24ꯒꯤ ꯑꯣꯏꯕ ꯇꯣꯇꯦꯜ ꯁꯠꯗꯥꯎꯟ ꯇꯧꯒꯅꯤ꯫ ꯃꯁꯤꯗ ꯑꯦꯁꯦꯟꯁꯤꯌꯦꯜ ꯁꯥꯔꯚꯤꯁ, ꯑꯅꯥ ꯂꯥꯌꯦꯡ, ꯂꯥꯏꯅꯤꯡ ꯂꯥꯏꯁꯣꯟꯅꯆꯤꯡꯕ ꯀꯣꯝꯊꯣꯛꯀꯅꯤ꯫ ꯑꯗꯨꯒ ꯈꯣꯡꯖꯪ ꯑꯁꯤꯗ ꯃꯅꯤꯄꯨꯔ ꯃꯤꯌꯥꯝꯅ ꯁꯧꯒꯠꯄꯤꯌꯨ꯫ ꯍꯧꯔꯛꯂꯤꯕ ꯅꯍꯥꯔꯣꯜ ꯀꯌꯥꯒꯤ ꯄꯨꯟꯁꯤꯕꯨ ꯃꯩꯊꯛꯇ ꯉꯧꯗꯨꯅ ꯃꯁꯥꯒꯤ ꯑꯣꯏꯖꯕ ꯈꯔꯒꯤꯗꯃꯛ ꯊꯝꯕ ꯑꯁꯤꯅ ꯇꯨꯡꯗ ꯊꯣꯛꯍꯟꯅꯤꯡꯗꯕ ꯊꯧꯗꯣꯛ ꯋꯥꯊꯣꯛ ꯀꯌꯥ ꯑꯃꯗꯤ ꯀ꯭ꯔꯥꯏꯝ ꯀꯌꯥ ꯊꯣꯔꯛꯅꯅꯕ ꯃꯆꯥꯛ ꯑꯣꯏꯒꯅꯤ꯫ ꯁꯠꯗꯥꯎꯟ ꯑꯁꯤꯗ ꯊꯣꯛꯄ ꯑꯐ ꯐꯠꯇ ꯄꯨꯝꯅꯃꯛ ꯃꯅꯤꯄꯨꯔ ꯁꯔꯀꯥꯔꯅ ꯄꯨꯒꯗꯕꯅꯤ ꯍꯥꯏꯕ ꯋꯥꯐꯝꯁꯨ ꯊꯝꯂꯛꯂꯤ꯫ ꯑꯇꯣꯞꯄ ꯄꯥꯎ ꯑꯃꯗꯅ, ꯊꯥ ꯑꯁꯤꯒꯤ 15 ꯐꯥꯎꯕꯒꯤ ꯃꯅꯨꯡꯗ ꯃꯍꯩꯔꯣꯏꯁꯤꯡꯒꯤ ꯀꯦꯔꯤꯌꯔ ꯃꯥꯡꯗꯅꯕ ꯁ꯭ꯀꯨꯜꯁꯤꯡꯅ ꯃꯊꯧ ꯇꯥꯕ ꯆꯦ ꯆꯥꯡꯁꯤꯡ ꯊꯥꯒꯠꯄꯤꯔꯛꯎ, ꯃꯍꯦꯟꯗ꯭ꯔ꯫ ꯃꯍꯩꯔꯣꯏꯁꯤꯡꯒꯤ ꯀꯦꯔꯤꯌꯔ ꯃꯥꯡꯗꯅꯕ ꯁ꯭ꯀꯨꯜꯁꯤꯡꯅ ꯃꯍꯩꯔꯣꯏꯁꯤꯡꯒꯤ performance Council of Higher Secondary Education Manipur, ꯀꯣꯁꯦꯝꯗ ꯊꯥ ꯑꯁꯤꯒꯤ 15 ꯐꯥꯎꯕꯗ ꯁꯕꯃꯤꯠ ꯇꯧꯕꯤꯌꯨ ꯍꯥꯏꯅ ꯀꯣꯁꯦꯝꯒꯤ ꯆꯤꯌꯔꯃꯦꯟ ꯑꯦꯜ ꯃꯍꯦꯟꯗ꯭ꯔꯅ ꯐꯣꯡꯗꯣꯛꯈ꯭ꯔꯦ꯫ ꯉꯁꯤ ꯀꯣꯁꯦꯝꯒꯤ ꯑꯣꯐꯤꯁꯇ ꯄꯥꯡꯊꯣꯛꯄ ꯄꯥꯎꯒꯤ ꯃꯤꯐꯝꯗ Council of Higher Secondary Education ꯃꯅꯤꯄꯨꯔꯒꯤ ꯆꯤꯌꯔꯃꯦꯟ ꯑꯦꯜ ꯃꯍꯦꯟꯗ꯭ꯔꯅ ꯍꯥꯏ, ꯀꯣꯚꯤꯗ-19 ꯂꯥꯏꯅꯥ ꯂꯥꯏꯆꯠ ꯑꯁꯤꯒꯤ ꯐꯤꯕꯝ ꯐꯒꯠꯂꯛꯇꯕꯅ ꯑꯦꯁꯦꯁꯃꯦꯟꯠ ꯀꯃꯤꯇꯤ ꯁꯦꯝꯗꯨꯅ ꯁ꯭ꯀꯨꯜꯁꯤꯡꯅ ꯃꯁꯥꯒꯤ ꯃꯍꯩꯔꯣꯏꯁꯤꯡꯒꯤ ꯄꯔꯐꯣꯔꯃꯦꯟꯁ ꯊꯥ ꯑꯁꯤꯒꯤ 15 ꯐꯥꯎꯕꯒꯤ ꯃꯅꯨꯡꯗ ꯀꯣꯁꯦꯝꯗ ꯄꯤꯈꯠꯂꯛꯅꯕ ꯈꯪꯍꯟꯈꯤꯕ ꯂꯩꯔꯦ꯫ ꯑꯗꯨꯕꯨ ꯉꯁꯤ ꯐꯥꯎꯕꯗ ꯍꯥꯌꯔ ꯁꯦꯀꯦꯟꯗꯔꯤ ꯁ꯭ꯀꯨꯜ ꯄꯨꯟꯅ 192 ꯂꯩꯕꯒꯤ ꯃꯅꯨꯡꯗ ꯁ꯭ꯀꯨꯜ 50-60ꯗꯒꯤ ꯍꯦꯟꯅ ꯄꯤꯈꯠꯂꯛꯇ꯭ꯔꯦ꯫ ꯑꯊꯨꯕꯗ ꯋꯥꯠꯍꯧꯔꯤꯕ ꯁ꯭ꯀꯨꯜꯁꯤꯡꯅ ꯃꯍꯩꯔꯣꯏꯁꯤꯡꯒꯤ ꯈꯟꯗꯨꯅ ꯄꯔꯐꯣꯔꯃꯦꯟꯁ ꯊꯥꯒꯠꯄꯤꯔꯛꯎ꯫ ꯃꯇꯝ ꯆꯥꯅ ꯃꯍꯩꯔꯣꯏꯁꯤꯡꯒꯤ ꯀꯦꯔꯤꯌꯔ ꯃꯥꯡꯗꯅꯕ ꯍꯣꯠꯅꯍꯧꯗ꯭ꯔꯕꯗꯤ ꯇꯣꯉꯥꯟ ꯇꯣꯉꯥꯟꯕ ꯀꯝꯄꯤꯇꯤꯇꯤꯚ ꯑꯦꯛꯖꯥꯝꯁꯤꯡꯗ ꯁꯔꯨꯛ ꯌꯥꯕ ꯉꯝꯗꯕꯒꯤ ꯑꯋꯥꯕꯁꯤꯡ ꯃꯥꯌꯣꯛꯅꯒꯅꯤ꯫ ꯃꯁꯤꯗ ꯁ꯭ꯀꯨꯜꯁꯤꯡꯅ ꯃꯊꯧ ꯇꯥꯕ ꯊꯕꯛꯁꯤꯡ ꯑꯗꯨ ꯃꯇꯝ ꯆꯥꯅ ꯇꯧꯕꯤꯌꯨ꯫ ꯖꯨꯂꯥꯏ 31 ꯐꯥꯎꯕꯒꯤ ꯃꯅꯨꯡꯗ ꯑꯦꯛꯖꯥꯝ ꯔꯤꯖꯜꯠ ꯍꯥꯏꯗꯣꯛꯅꯅꯕ ꯁꯨꯄ꯭ꯔꯤꯝ ꯀꯣꯔꯠꯅ ꯗꯥꯏꯔꯦꯛꯇꯤꯚ ꯄꯤꯈꯤꯕ ꯂꯩꯔꯦ꯫ ꯃꯁꯤꯗ ꯀꯣꯁꯦꯝꯅ ꯖꯨꯂꯥꯏ 31 ꯐꯥꯎꯕꯒꯤ ꯃꯅꯨꯡꯗ ꯀ꯭ꯂꯥꯁ 12ꯀꯤ ꯑꯦꯛꯖꯥꯝꯒꯤ ꯔꯤꯖꯜꯠ ꯍꯥꯏꯗꯣꯛꯅꯅꯕ ꯍꯣꯠꯅꯔꯤ꯫ ꯃꯁꯤ ꯃꯄꯨꯡ ꯐꯥꯅ ꯄꯥꯡꯊꯣꯛꯄ ꯉꯝꯅꯅꯕ ꯃꯔꯤ ꯂꯩꯅꯕꯁꯤꯡꯅ ꯃꯇꯦꯡ ꯄꯥꯡꯕꯤꯌꯨ꯫ ꯍꯥꯌꯔ ꯁꯦꯀꯦꯟꯗꯔꯤ ꯁ꯭ꯀꯨꯜꯁꯤꯡꯗ ꯄꯤꯔꯤꯕ ꯑꯦꯁꯦꯁꯃꯦꯟꯠ ꯃꯣꯗ꯭ꯌꯨꯜ ꯑꯁꯤꯗ ꯒ꯭ꯌꯥꯟ ꯇꯥꯗꯕ ꯌꯥꯎꯔꯕꯁꯨ ꯀꯣꯁꯦꯝꯗ ꯁ꯭ꯀꯨꯜꯁꯤꯡꯅ ꯇꯥꯟꯅꯕꯤꯌꯨ꯫ ꯃꯗꯨꯗ ꯃꯇꯦꯡ ꯄꯥꯡꯒꯅꯤ꯫ ꯑꯃꯔꯣꯝꯗ, ꯐꯣꯔꯝ ꯐꯤꯜ ꯑꯞ ꯇꯧꯕ ꯅꯪꯍꯧꯗꯕ ꯀꯦꯖꯨꯋꯦꯜ ꯑꯃꯗꯤ ꯄ꯭ꯔꯥꯏꯚꯦꯠ ꯃꯍꯩꯔꯣꯏꯁꯤꯡꯒꯤꯁꯨ ꯁ꯭ꯀꯨꯜꯁꯤꯡꯅ ꯀꯣꯁꯦꯝꯗ ꯊꯥ ꯑꯁꯤꯒꯤ 17 ꯐꯥꯎꯕꯒꯤ ꯃꯅꯨꯡꯗ ꯊꯥꯒꯠꯄꯤꯔꯛꯅꯕ ꯈꯪꯍꯟꯈꯤꯕ ꯂꯩꯔꯕꯅꯤ꯫ ꯃꯁꯤꯁꯨ ꯁ꯭ꯀꯨꯜꯁꯤꯡꯅ ꯃꯊꯧ ꯇꯥꯕ ꯄ꯭ꯔꯣꯁꯦꯁꯁꯤꯡ ꯇꯧꯗꯨꯅ ꯊꯥꯒꯠꯄꯤꯔꯛꯎ꯫ ꯀꯣꯁꯦꯝꯅ ꯃꯍꯩꯔꯣꯏꯁꯤꯡꯒꯤ ꯀꯦꯔꯤꯌꯔ ꯃꯥꯡꯗꯅꯕ ꯀꯣꯚꯤꯗ ꯃꯇꯝ ꯑꯁꯤꯗꯁꯨ ꯍꯣꯠꯅꯕ ꯌꯥꯕ ꯍꯣꯠꯅꯔꯦ꯫ ꯃꯁꯤꯗ ꯃꯍꯩꯔꯣꯏꯁꯤꯡ, ꯁ꯭ꯀꯨꯜꯁꯤꯡꯅ ꯃꯇꯦꯡ ꯄꯥꯡꯕꯤꯌꯨ ꯍꯥꯏꯈꯤ꯫ ꯊꯧꯔꯝ ꯑꯗꯨꯗ ꯀꯣꯁꯦꯝꯒꯤ ꯁꯦꯀ꯭ꯔꯦꯇꯔꯤ ꯁꯤ.ꯑꯦꯁ. ꯕꯤꯔꯦꯟ ꯑꯃꯗꯤ ꯀꯟꯇ꯭ꯔꯣꯂꯔ ꯑꯣꯐ ꯑꯦꯛꯖꯥꯃꯤꯅꯦꯁꯟ ꯑꯦ. ꯁꯨꯔꯀꯨꯃꯥꯔꯁꯨ ꯁꯔꯨꯛ ꯌꯥꯈꯤ꯫ ꯄ꯭ꯔꯥꯏꯝ ꯃꯤꯅꯤꯁꯇꯔꯅ ꯃꯅꯤꯄꯨꯔ ꯌꯥꯎꯅ ꯅꯣꯔꯊ ꯏꯁ꯭ꯠ ꯁ꯭ꯇꯦꯠ ꯅꯤꯄꯥꯟꯒꯤ ꯁꯤ.ꯑꯦꯝ.ꯁꯤꯡ ꯎꯅꯗꯨꯅ ꯀꯣꯚꯤꯗ-19 ꯍꯦꯟꯒꯠꯂꯛꯄꯒꯤ ꯃꯇꯥꯡꯗ ꯈꯟꯅꯈ꯭ꯔꯦ꯫ ꯍꯧꯖꯤꯛ ꯍꯧꯖꯤꯛ ꯅꯣꯔꯊ ꯏꯁ꯭ꯠ ꯁ꯭ꯇꯦꯠ ꯅꯤꯄꯥꯟ ꯍꯥꯏꯕꯗꯤ ꯑꯁꯥꯝ, ꯁꯤꯛꯀꯤꯝ, ꯃꯅꯤꯄꯨꯔ, ꯅꯥꯒꯥꯂꯦꯟ, ꯃꯤꯖꯣꯔꯥꯝ, ꯑꯔꯨꯅꯥꯆꯜ ꯄ꯭ꯔꯗꯦꯁ, ꯇ꯭ꯔꯤꯄꯨꯔꯥꯗ ꯀꯣꯚꯤꯗ-19 ꯀꯦꯁ ꯍꯦꯟꯒꯠꯂꯛꯈꯤꯕꯒ ꯃꯔꯤ ꯂꯩꯅꯅ ꯄ꯭ꯔꯥꯏꯝ ꯃꯤꯅꯤꯁꯇꯔꯅ ꯉꯁꯤ ꯁ꯭ꯇꯦꯠ ꯅꯤꯄꯥꯟ ꯑꯁꯤꯒꯤ ꯆꯤꯐ ꯃꯤꯅꯤꯁꯇꯔꯁꯤꯡꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯎꯅꯗꯨꯅ ꯋꯥꯔꯤ ꯁꯥꯟꯅꯈ꯭ꯔꯦ꯫ ꯋꯥꯔꯤ ꯁꯥꯈꯤꯕ ꯑꯗꯨꯗ ꯄ꯭ꯔꯥꯏꯝ ꯃꯤꯅꯤꯁꯇꯔꯅ ꯍꯧꯖꯤꯛ ꯍꯧꯖꯤꯛ ꯅꯣꯔꯊ ꯏꯁ꯭ꯠ ꯁ꯭ꯇꯦꯠ ꯈꯔꯒꯤ ꯀꯣꯚꯤꯗ-19 ꯄꯣꯖꯤꯇꯤꯚ ꯀꯦꯁ ꯍꯦꯟꯒꯠꯂꯛꯂꯤꯕ ꯑꯁꯤꯒ ꯃꯔꯤ ꯂꯩꯅꯅ ꯃꯥꯔꯀꯦꯠꯁꯤꯡꯗ ꯃꯤ ꯆꯥꯎꯅ ꯆꯥꯎꯅ ꯄꯨꯜꯂꯤꯕꯁꯤꯡ ꯇꯧꯕꯤꯗꯅꯕ, ꯀꯣꯚꯤꯗ-19ꯒꯤ ꯆꯠꯅ ꯀꯥꯡꯂꯣꯟ ꯍꯛꯆꯤꯟꯅ ꯐꯣꯂꯣ ꯇꯧꯅꯕ ꯃꯥꯏꯀ꯭ꯔꯣ ꯂꯦꯚꯦꯜ ꯊꯥꯛꯇ ꯑꯀꯟꯕ ꯆꯦꯛꯁꯤꯟ ꯊꯧꯔꯥꯡ ꯂꯧꯈꯠꯅꯕ ꯈꯪꯍꯟꯈꯤ꯫ ꯄ꯭ꯔꯥꯏꯝ ꯃꯤꯅꯤꯁꯇꯔꯅ ꯃꯈꯥ ꯇꯥꯔꯗꯨꯅ ꯀꯣꯚꯤꯗ-19 ꯀꯦꯁ ꯃꯈꯥ ꯇꯥꯅ ꯋꯥꯡꯈꯠꯂꯛꯂꯤꯕ ꯑꯁꯤ ꯈꯨꯗꯛꯇꯒꯤ ꯉꯥꯛꯊꯣꯛꯅꯅꯕ ꯇꯦꯁꯇꯤꯡ, ꯇ꯭ꯔꯦꯀꯤꯡ ꯑꯃꯗꯤ ꯇ꯭ꯔꯤꯠꯃꯦꯟꯠ ꯃꯊꯧ ꯇꯥꯏ ꯍꯥꯏꯕꯒ ꯂꯣꯏꯅꯅ ꯂꯥꯏꯅꯥ ꯑꯁꯤ ꯉꯥꯛꯊꯣꯛꯅꯅꯕꯒꯤꯗꯃꯛ ꯍꯦꯟꯅ ꯀꯟꯁꯤꯟꯕ, ꯁ꯭ꯇ꯭ꯔꯤꯛꯂꯤ ꯑꯣꯏꯕ ꯊꯕꯛ ꯂꯧꯈꯠꯀꯗꯕꯅꯤ ꯍꯥꯏꯈꯤ꯫ ꯃꯍꯥꯛꯅ ꯃꯈꯥ ꯇꯥꯔꯗꯨꯅ ꯍꯟꯗꯛꯇ ꯀꯦꯟꯗ꯭ꯔ ꯁꯔꯀꯥꯔꯅ ꯅꯣꯔꯊ ꯏꯁ꯭ꯠ ꯁ꯭ꯇꯦꯠ ꯅꯤꯄꯥꯟꯗ ꯀꯣꯚꯤꯗ-19 ꯊꯦꯡꯅꯅꯕ ꯂꯨꯄꯥ ꯀ꯭ꯔꯣꯔ 23,000 ꯄꯤꯈꯤꯕ ꯑꯗꯨꯅ ꯂꯥꯏꯅꯥ ꯑꯁꯤ ꯊꯦꯡꯅꯕꯗ ꯀꯥꯟꯅꯕ ꯀꯌꯥ ꯄꯤꯔꯒꯅꯤ꯫ ꯂꯣꯏꯅꯅ ꯂꯥꯏꯅꯥ ꯑꯁꯤ ꯊꯦꯡꯅꯅꯕꯒꯤꯗꯃꯛ ꯅꯣꯔꯊ ꯏꯁ꯭ꯠ ꯁ꯭ꯇꯦꯠꯁꯤꯡꯗ ꯑꯣꯛꯁꯤꯖꯦꯟ ꯄ꯭ꯂꯥꯟꯠ 150 ꯂꯤꯡꯈꯠꯂꯦ ꯍꯥꯏꯅꯁꯨ ꯄ꯭ꯔꯥꯏꯝ ꯃꯤꯅꯤꯁꯇꯔꯅ ꯐꯣꯡꯗꯣꯛꯈꯤ꯫ ꯃꯔꯛ ꯑꯁꯤꯗ ꯍꯧꯖꯤꯛ ꯉꯥꯏꯍꯥꯛꯀꯤ ꯃꯃꯥꯡꯗ ꯐꯪꯈꯤꯕ ꯄꯥꯎꯗ ꯃꯅꯤꯄꯨꯔꯗ ꯃꯤꯑꯣꯏ 796 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯂꯥꯏꯆꯠ ꯑꯁꯤꯗꯒꯤ ꯃꯤꯑꯣꯏ 22ꯅ ꯂꯩꯈꯤꯗ꯭ꯔꯦ꯫ ꯉꯁꯤ ꯂꯩꯈꯤꯗꯕ ꯃꯈꯣꯏ 22 ꯑꯁꯤ ꯊꯥꯔꯒ ꯃꯅꯤꯄꯨꯔꯗ ꯀꯣꯚꯤꯗ-19ꯅ ꯁꯤꯍꯟꯈꯤꯕ ꯑꯄꯨꯟꯕ ꯃꯁꯤꯡ 1,309 ꯌꯧꯈ꯭ꯔꯦ꯫ ꯑꯦꯛꯇꯤꯚ ꯀꯦꯁꯅ 07,706 ꯑꯣꯏꯗꯨꯅ ꯃꯅꯤꯄꯨꯔꯒꯤ ꯑꯄꯨꯟꯕ ꯀꯟꯐꯥꯔꯝ ꯀꯦꯁ 79,417 ꯌꯧꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫